ꯀꯨꯀꯤꯗ IMꯒꯤ ꯋꯥꯔꯅꯤꯡ, ꯅꯥꯒꯥꯒꯤ ꯂꯝ ꯁꯣꯛꯄ ꯌꯥꯔꯣꯏ꯫ ꯀꯨꯀꯤ-ꯖꯣ ꯀꯝꯃꯨꯅꯤꯇꯤꯅ ꯇꯣꯉꯥꯟꯕ ꯑꯦꯗꯃꯤꯅꯤꯁꯇ꯭ꯔꯦꯁꯟ ꯑꯃ ꯗꯤꯃꯥꯟ ꯇꯧꯕꯒꯤ ꯃꯥꯌꯣꯛꯇ ꯅꯥꯒꯥꯁꯤꯡꯅ ꯂꯩꯇꯦ, ꯑꯗꯨꯕꯨ ꯇꯣꯉꯥꯟꯕ ꯑꯦꯗꯃꯤꯅꯤꯁꯇ꯭ꯔꯦꯁꯟ ꯁꯦꯝꯕꯗ ꯅꯥꯒꯥꯁꯤꯡꯒꯤ ꯂꯝ ꯏꯟꯆꯤ ꯑꯃ ꯐꯥꯎꯕ ꯁꯣꯛꯄ ꯌꯥꯔꯣꯏ ꯍꯥꯏꯅ NSCN-IMꯅ ꯐꯣꯡꯗꯣꯛꯈ꯭ꯔꯦ꯫ NSCN-IMꯒꯤ ꯕꯨꯂꯦꯇꯤꯟ ꯅꯥꯒꯥꯂꯤꯝ ꯚꯣꯏꯁꯅ ꯍꯥꯏ, ꯁꯦꯝꯖꯤꯟ ꯁꯥꯖꯤꯟꯕ ꯑꯃꯗꯤ ꯑꯔꯥꯟꯕ ꯍꯤꯁꯇ꯭ꯔꯤꯒ ꯂꯣꯏꯅꯅ ꯃꯈꯣꯏꯒꯤ ꯁꯛꯇꯝ ꯑꯃ ꯁꯥꯒꯠꯅꯕ ꯀꯨꯀꯤ-ꯖꯣ ꯀꯝꯃꯨꯅꯤꯇꯤꯅ ꯃꯇꯝ ꯀꯌꯥꯒꯤ ꯃꯃꯥꯡꯗꯒꯤ ꯊꯧꯔꯥꯡ ꯇꯧꯗꯨꯅ ꯍꯣꯠꯅꯔꯛꯄꯗ 21ꯁꯨꯕ ꯆꯍꯤꯆꯥ ꯑꯁꯤꯗ ꯌꯥꯝꯅ ꯄꯥꯝꯗꯕ ꯐꯤꯕꯝꯁꯤꯡ ꯊꯣꯛꯍꯟꯕꯗ ꯅꯠꯇꯅ ꯃꯈꯣꯏꯒꯤ ꯖꯥꯂꯦꯡꯉꯝꯒꯤ ꯃꯪꯂꯥꯟ ꯑꯗꯨꯅ ꯏꯟꯗꯣ-ꯅꯥꯒꯥ ꯐ꯭ꯔꯦꯝꯋꯥꯔꯛ ꯑꯦꯒ꯭ꯔꯤꯃꯦꯟꯠꯇ ꯍꯛꯊꯦꯡꯅꯅ ꯁꯣꯛꯍꯜꯂꯦ꯫ ꯀꯨꯀꯤ-ꯖꯣ ꯀꯝꯃꯨꯅꯤꯇꯤꯅ ꯃꯈꯣꯏꯒꯤ ꯏꯊꯅꯤꯛ ꯑꯥꯏꯗꯦꯟꯇꯤꯇꯤ ꯁꯥꯒꯠꯅꯕ ꯍꯣꯠꯅꯔꯛꯄꯗ ꯃꯈꯣꯏꯒꯤ ꯂꯨꯆꯤꯡꯕꯁꯤꯡꯅ ꯑꯀꯟꯕ ꯀꯦꯝꯄꯦꯟ ꯆꯠꯊꯕꯗ ꯃꯩꯇꯩꯁꯤꯡ ꯑꯃꯁꯨꯡ ꯁ꯭ꯇꯦꯠ ꯐꯣꯔꯁꯀꯤ ꯈꯨꯠꯇ ꯑꯀꯟꯕ ꯆꯩꯊꯦꯡ ꯅꯪꯕꯗꯒꯤ ꯀꯨꯀꯤ-ꯖꯣ ꯏꯟꯇꯦꯂꯦꯛꯆꯨꯋꯦꯜꯁꯤꯡꯅ World Kuki-Zo Intellectual Council organize ꯇꯧꯗꯨꯅ ꯁꯦꯝꯖꯤꯟ ꯁꯥꯖꯤꯟꯕ ꯄꯨꯋꯥꯔꯤ ꯁꯦꯝꯒꯠꯇꯨꯅ ꯃꯈꯣꯏ ꯏꯖꯔꯦꯜꯒꯤ ꯂꯣꯁ ꯇ꯭ꯔꯥꯏꯕꯅꯤ ꯍꯥꯏꯅ ꯏꯖꯔꯦꯜꯒꯤ ꯄ꯭ꯔꯥꯏꯝ ꯃꯤꯅꯤꯁꯇꯔ ꯅꯦꯇꯟꯌꯥꯍꯨꯗ ꯆꯦ ꯊꯥꯈꯤꯕꯒ ꯂꯣꯏꯅꯅ UNꯗꯁꯨ ꯆꯦ ꯊꯥꯖꯤꯟꯗꯨꯅ ꯀꯨꯀꯤ ꯁ꯭ꯇꯦꯠ ꯖꯥꯂꯦꯡꯉꯝ ꯁꯦꯝꯅꯕ ꯋꯥꯐꯝ ꯊꯝꯈꯤ ꯍꯥꯏꯅ IMꯒꯤ ꯕꯨꯂꯦꯇꯤꯟ ꯑꯗꯨꯅ ꯐꯣꯡꯗꯣꯛꯈꯤ꯫ ꯁꯦꯝꯖꯤꯟ ꯁꯥꯖꯤꯟꯕ ꯋꯥꯔꯤꯁꯤꯡ ꯁꯦꯝꯒꯠꯇꯨꯅ ꯀꯨꯀꯤ-ꯖꯣ ꯃꯤꯌꯥꯝꯒꯤ ꯕ꯭ꯔꯦꯟ ꯋꯥꯁ ꯇꯧꯗꯨꯅ ꯖꯥꯂꯦꯡꯉꯝ ꯅꯠꯇ꯭ꯔꯒ ꯀꯨꯀꯤꯂꯦꯟ ꯅꯠꯇ꯭ꯔꯒ ꯖꯣꯒꯝꯒꯤ ꯋꯥꯈꯜꯂꯣꯟ ꯁꯥꯒꯠꯅꯕ ꯍꯣꯠꯅꯕꯗ ꯆꯪꯕ ꯌꯥꯝꯂꯕ ꯁꯦꯟꯐꯝ, ꯗ꯭ꯔꯒ ꯇ꯭ꯔꯦꯗꯤꯡ ꯑꯃꯁꯨꯡ ꯄꯣꯄꯤ ꯊꯥꯗꯨꯅ ꯈꯣꯝꯒꯠꯂꯤ ꯍꯥꯏꯅ ꯃꯔꯥꯜ ꯁꯤꯗꯨꯅ ꯃꯈꯣꯏꯒꯤ ꯋꯥꯔꯤ ꯆꯨꯝꯍꯟꯅꯕ ꯍꯣꯠꯅꯕꯗ ꯍꯤꯁꯇ꯭ꯔꯤꯒꯤ ꯑꯣꯏꯕ ꯄ꯭ꯔꯃꯥꯟ ꯂꯩꯇꯕ ꯑꯦꯡꯒ꯭ꯂꯣ ꯀꯨꯀꯤ ꯋꯥꯔꯒꯤ ꯋꯥꯔꯤꯁꯨ ꯁꯥꯒꯠꯂꯤ ꯍꯥꯏꯅ NSCN-IMꯅ ꯐꯣꯡꯗꯣꯛꯂꯦ꯫ ꯑꯗꯨꯕꯨ ꯐꯤꯕꯝ ꯀꯥ ꯍꯦꯟꯅ ꯆꯥꯗꯕ ꯃꯇꯥꯡ ꯌꯧꯔꯛꯄꯗꯗꯤ ꯄꯣꯂꯤꯇꯤꯀꯦꯜꯒꯤ ꯑꯣꯏꯕ ꯑꯆꯨꯝꯕ ꯋꯥꯐꯝꯁꯤꯡ ꯊꯧꯑꯣꯏꯗꯅ ꯋꯥꯔꯜ ꯀꯨꯀꯤ-ꯖꯣ ꯏꯟꯇꯦꯂꯦꯛꯆꯨꯋꯦꯜ ꯀꯥꯎꯟꯁꯤꯜꯅ NSCN-IMꯗ ꯁꯦꯁꯦꯅꯤꯁ ꯃꯤꯂꯤꯇꯦꯟꯠ ꯒ꯭ꯔꯨꯞ ꯑꯃꯗꯤ ꯏꯊꯅꯤꯛ ꯀ꯭ꯂꯤꯟꯖꯤꯡ ꯑꯃꯁꯨꯡ ꯀꯨꯀꯤ ꯖꯤꯅꯣꯁꯥꯏꯗꯀꯤ ꯃꯔꯥꯜ ꯁꯤꯗꯨꯅ ꯋꯥꯐꯝ ꯀꯌꯥ ꯄꯨꯊꯣꯛꯇꯨꯅ NSCN-IMꯒꯤ ꯃꯤꯡ ꯄꯛꯁꯤꯜꯂꯛꯏ ꯍꯥꯏꯕ ꯋꯥꯐꯝ ꯊꯝꯂꯗꯨꯅ ꯇꯁꯦꯡꯅꯃꯛꯇꯤ ꯅꯥꯒꯥ ꯄꯣꯂꯤꯇꯤꯀꯦꯜ ꯃꯨꯚꯃꯦꯟꯠꯕꯨ ꯆꯍꯤ 5ꯒꯤ ꯃꯅꯨꯡꯗ ꯂꯣꯏꯁꯤꯟꯅꯕ ꯄꯥꯟꯗꯝꯗ ꯀꯨꯀꯤ ꯅꯦꯁꯅꯦꯜ ꯑꯥꯔꯃꯤꯅ ꯏꯟꯗꯤꯌꯥ ꯒꯚꯔꯟꯃꯦꯟꯠꯀꯤ ꯃꯔꯁꯤꯅꯔꯤ ꯑꯣꯏꯅ ꯊꯕꯛ ꯇꯧꯈꯤꯕꯅꯤ ꯍꯥꯏꯅ ꯐꯣꯡꯗꯣꯔꯛꯂꯦ꯫ ꯍꯧꯖꯤꯛꯀꯤ ꯃꯇꯝ ꯑꯁꯤꯗ ꯁꯥꯁꯤꯟꯅꯕ ꯄꯨꯋꯥꯔꯤ ꯁꯦꯝꯒꯠꯇꯨꯅ ꯖꯥꯂꯦꯡꯉꯝ ꯅꯠꯇ꯭ꯔꯒ ꯀꯨꯀꯤ ꯁ꯭ꯇꯦꯠꯀꯤ ꯋꯥꯐꯝ ꯊꯝꯂꯛꯄ ꯑꯁꯤ ꯌꯥꯝꯅ ꯈꯨꯗꯣꯡꯊꯤꯅꯤꯡꯉꯥꯏꯅꯤ ꯍꯥꯏꯅ ꯄꯜꯂꯗꯨꯅ ꯍꯤꯁꯇ꯭ꯔꯤꯒꯤ ꯑꯣꯏꯕ ꯁꯄꯣꯔꯠ ꯑꯃꯠꯇ ꯂꯩꯇꯅ ꯑꯦꯟꯁꯦꯁꯇ꯭ꯔꯦꯜ ꯂꯦꯟꯒꯤ ꯃꯤꯡ ꯄꯥꯟꯕ ꯐꯥꯎꯕ ꯆꯨꯝꯗꯦ ꯍꯥꯏꯅ ꯄꯜꯂꯗꯨꯅ ꯑꯔꯥꯟꯕ ꯃꯑꯣꯡꯗ ꯄꯨꯋꯥꯔꯤ ꯂꯩ ꯍꯥꯏꯅ ꯀ꯭ꯂꯦꯝ ꯇꯧꯕꯗꯤ ꯄꯨꯋꯥꯔꯤꯒꯤ ꯑꯣꯏꯕ ꯁ꯭ꯀ꯭ꯔꯨꯇꯤꯅꯤꯗ ꯐꯦꯜ ꯑꯣꯏꯒꯅꯤ ꯍꯥꯏꯕ ꯋꯥꯐꯝ NSCN-IMꯅ ꯊꯝꯂꯛꯂꯦ꯫ ꯅꯥꯒꯥꯁꯤꯡꯗꯤ ꯏꯟꯗꯤꯌꯟ ꯑꯥꯔꯃꯤ ꯄꯥꯔꯁꯅꯦꯜꯁꯤꯡ ꯍꯥꯠꯂꯦ, ꯀꯨꯀꯤꯗꯤ ꯏꯟꯗꯤꯌꯟ ꯑꯥꯔꯃꯤ ꯄꯥꯔꯁꯅꯦꯜꯁꯤꯡ ꯍꯥꯠꯇꯦ ꯍꯥꯏꯅ ꯀꯨꯀꯤꯁꯤꯡꯅ ꯐꯣꯡꯗꯣꯛꯇꯨꯅ ꯃꯈꯣꯏꯗꯤ ꯀꯨꯀꯤ ꯏꯟꯗꯤꯌꯟ ꯀꯟꯁꯇꯤꯇ꯭ꯌꯨꯁꯟꯒꯤ ꯃꯅꯨꯡꯗ ꯇꯣꯉꯥꯟꯕ ꯑꯦꯗꯃꯤꯅꯤꯁꯇ꯭ꯔꯦꯁꯟ ꯗꯤꯃꯥꯟ ꯇꯧꯕꯅꯤ ꯍꯥꯏꯔꯤꯕ ꯑꯁꯤꯗꯤ ꯌꯥꯝꯅ ꯃꯑꯣꯡ ꯆꯥꯗꯅ ꯅꯥꯒꯥꯁꯤꯡꯗ ꯔꯤꯐꯔꯦꯟꯁ ꯄꯤꯁꯤꯟꯗꯨꯅ ꯆꯠꯊꯕ ꯀꯨꯀꯤꯁꯤꯡꯒꯤ ꯀꯦꯝꯄꯦꯟ ꯑꯁꯤꯗ ꯎꯄꯥꯏ ꯂꯩꯇꯗꯨꯅ ꯊꯥꯡꯖꯤꯜꯂꯛꯄ ꯈꯣꯡꯊꯥꯡꯅꯤ ꯍꯥꯏꯕ ꯋꯥꯐꯝ NSCN-IMꯒꯤ ꯕꯨꯂꯦꯇꯤꯟ ꯑꯗꯨꯅ ꯐꯣꯡꯗꯣꯛꯂꯦ꯫ ꯄꯨꯋꯥꯔꯤ ꯍꯥꯏꯕꯁꯤꯗꯤ ꯁꯦꯝꯖꯤꯟ ꯁꯥꯖꯤꯟꯕꯅ ꯑꯣꯏꯕ ꯌꯥꯕ ꯅꯠꯇꯦ ꯍꯥꯏꯅ ꯄꯜꯂꯗꯨꯅ NSCN-IMꯅ ꯍꯥꯏ, ꯅꯥꯒꯥꯁꯤꯡꯒꯤ ꯂꯝ ꯑꯌꯥꯝꯕ ꯀꯣꯟꯁꯤꯟꯗꯨꯅ ꯀꯨꯀꯤ ꯁ꯭ꯇꯦꯠꯀꯤ ꯄ꯭ꯔꯄꯣꯁ ꯇꯧꯔꯛꯂꯤꯕ ꯃꯦꯞ ꯑꯁꯤꯒꯤꯗꯃꯛ ꯃꯤꯅꯨꯡꯁꯤ ꯄꯣꯛꯄꯤ꯫ ꯃꯔꯨꯑꯣꯏꯕ ꯅꯥꯒꯥ ꯇ꯭ꯔꯥꯏꯕꯁꯤꯡ ꯀꯨꯀꯤꯒꯤ ꯃꯅꯨꯡ ꯆꯜꯂꯤ ꯍꯥꯏꯕꯁꯤꯗꯤ ꯀꯔꯤꯝꯇ ꯀꯥꯟꯅꯔꯣꯏꯗꯕ ꯄꯪꯍꯥꯏ ꯍꯥꯏꯖꯤꯟꯕ ꯋꯥꯐꯝꯅꯤ꯫ ꯑꯁꯥꯟꯕ ꯃꯤꯠꯌꯦꯡ ꯑꯃꯒ ꯂꯣꯏꯅꯅ ꯑꯆꯨꯝꯕ ꯋꯥꯈꯜꯂꯣꯟ ꯁꯤꯖꯤꯟꯅꯗꯅ ꯏꯃꯣꯁꯟꯗ ꯌꯨꯝꯐꯝ ꯑꯣꯏꯔꯒ ꯇꯣꯉꯥꯟꯕ ꯑꯦꯗꯃꯤꯅꯤꯁꯇ꯭ꯔꯦꯁꯟ ꯅꯠꯇ꯭ꯔꯒ ꯀꯨꯀꯤ ꯁ꯭ꯇꯦꯠ ꯗꯤꯃꯥꯟ ꯇꯧꯔꯕꯗꯤ ꯑꯅꯧꯕ ꯄꯣꯂꯤꯇꯤꯀꯦꯜ ꯗꯥꯏꯅꯥꯃꯤꯛꯁ ꯑꯃ ꯑꯃꯨꯛ ꯊꯣꯛꯂꯛꯀꯅꯤ ꯍꯥꯏꯕ ꯑꯀꯟꯕ ꯋꯥꯐꯝ NSCN-IMꯅ ꯊꯝꯂꯛꯂꯦ꯫ ꯅꯥꯒꯥꯁꯤꯡꯒꯤ ꯄꯥꯔꯤ ꯄꯨꯔꯤꯒꯤ ꯑꯣꯏꯕ ꯃꯐꯝꯁꯤꯡꯗ ꯆꯪꯁꯤꯜꯂꯛꯇꯨꯅ ꯂꯥꯟ ꯄꯥꯝꯕꯁꯤꯡꯅ ꯆꯪꯁꯤꯜꯂꯛꯄꯗ ꯅꯥꯒꯥꯁꯤꯡꯅ ꯁꯨꯡꯌꯥ ꯌꯥꯔꯣꯏ ꯍꯥꯏꯅ ꯄꯜꯂꯗꯨꯅ ꯆꯍꯤ ꯗꯤꯀꯦꯠ 10 ꯍꯦꯟꯅ ꯅꯥꯒꯥꯁꯤꯡꯗ ꯏꯁꯣꯔꯅ ꯄꯤꯕꯤꯔꯝꯕ ꯃꯐꯝꯒꯤꯗꯃꯛ ꯑꯀꯟꯕ ꯈꯣꯡꯖꯪ ꯆꯪꯁꯤꯟꯕꯗ ꯅꯥꯒꯥ 2,50,000 ꯍꯦꯟꯕꯒꯤ ꯊꯋꯥꯏ ꯀꯠꯈ꯭ꯔꯕꯅꯤ ꯍꯥꯏꯅ ꯄꯜꯂꯗꯨꯅ ꯅꯥꯒꯥꯁꯤꯡꯒꯤ ꯑꯣꯏꯅꯗꯤ ꯃꯈꯣꯏꯒꯤ ꯂꯝꯅ ꯑꯇꯩ ꯄꯨꯝꯅꯃꯛꯇꯒꯤ ꯃꯃꯜ ꯍꯦꯟꯅ ꯌꯥꯝꯃꯤ ꯍꯥꯏꯕ ꯋꯥꯐꯝ ꯊꯝꯂꯛꯂꯦ꯫ ꯖꯥꯂꯦꯡꯉꯝ ꯅꯠꯇ꯭ꯔꯒ ꯀꯨꯀꯤꯂꯦꯟ ꯅꯠꯇ꯭ꯔꯒ ꯖꯣꯒꯝ ꯅꯠꯇ꯭ꯔꯒ ꯇꯣꯉꯥꯟꯕ ꯑꯦꯗꯃꯤꯅꯤꯁꯇ꯭ꯔꯦꯁꯟꯒꯤ ꯃꯑꯣꯡꯗ ꯖꯤꯑꯣꯄꯣꯂꯤꯇꯤꯀꯦꯜ ꯑꯥꯏꯗꯦꯟꯇꯤꯇꯤ ꯁꯥꯒꯠꯄꯗ ꯄꯣꯂꯤꯇꯤꯀꯦꯜꯒꯤ ꯑꯣꯏꯕ ꯑꯆꯨꯝꯕ ꯋꯥꯐꯝꯗ ꯌꯨꯝꯐꯝ ꯑꯣꯏꯒꯗꯕꯅꯤ ꯍꯥꯏꯅ ꯄꯜꯂꯗꯨꯅ ꯀꯨꯀꯤ-ꯖꯣ ꯀꯝꯃꯨꯅꯤꯇꯤꯅ ꯇꯣꯉꯥꯟꯕ ꯑꯦꯗꯃꯤꯅꯤꯁꯇ꯭ꯔꯦꯁꯟ ꯗꯤꯃꯥꯟ ꯇꯧꯕꯗ ꯅꯥꯒꯥꯁꯤꯡꯅ ꯌꯦꯠꯇꯦ, ꯑꯗꯨꯕꯨ ꯅꯥꯒꯥꯁꯤꯡꯒꯤ ꯂꯝ ꯏꯟꯆꯤ ꯑꯃ ꯐꯥꯎꯕ ꯁꯣꯛꯄꯗꯤ ꯌꯥꯔꯣꯏ ꯍꯥꯏꯅ NSCN-IMꯒꯤ ꯕꯨꯂꯦꯇꯤꯟ ꯑꯗꯨꯅ ꯋꯥꯔꯅꯤꯡ ꯇꯧꯈꯤ꯫